Nungsiraba ichilinaawsing ꯑꯩꯈꯣꯏꯕꯨ ꯑꯜꯂꯥꯍꯅ ꯅꯨꯡꯁꯤꯕꯤꯕꯗꯒꯤ ꯃꯃꯥꯡꯒꯤ ꯏꯄꯤꯁꯣꯗꯇ ꯅꯃꯥꯖꯒꯤ ꯁꯨꯟꯅꯠꯁꯤꯡ ꯈꯪꯃꯤꯟꯅꯈ꯭ꯔꯦ꯫ ꯉꯁꯤꯗꯤ ꯑꯃꯨꯛꯀ ꯑꯩꯈꯣꯏ ꯄꯨꯟꯅ ꯁꯖꯗꯥ ꯁꯍꯨꯒꯤ ꯆꯠꯅ ꯄꯊꯥꯞꯀꯤ ꯃꯇꯥꯡꯗ ꯈꯪꯃꯤꯟꯅꯔꯁꯤ꯫ ꯃꯃꯥꯡꯗ ꯑꯩꯈꯣꯏꯅ ꯅꯃꯥꯖꯒꯤ ꯐꯔꯖꯁꯤꯡ, ꯋꯥꯖꯤꯕꯁꯤꯡ, ꯁꯨꯟꯅꯠꯁꯤꯡ ꯑꯃꯁꯨꯡ ꯃꯨꯁꯇꯍꯕꯁꯤꯡ ꯈꯪꯃꯤꯟꯅꯈ꯭ꯔꯦ꯫ ꯍꯧꯖꯤꯛ ꯇꯦꯜꯂꯞꯄ ꯃꯑꯣꯡꯗ ꯁꯖꯗꯥ ꯁꯍꯨꯕꯨ ꯋꯥꯖꯤꯕ ꯑꯣꯏꯕꯒꯤ ꯅꯤꯌꯝꯁꯤꯡ ꯈꯪꯃꯤꯟꯅꯔꯁꯤ꯫ ꯍꯥꯏꯖꯔꯛꯀꯗꯧꯔꯤꯕ ꯃꯔꯝꯁꯤꯡ ꯑꯁꯤꯗꯒꯤ ꯁꯖꯗꯥ ꯁꯍꯨ ꯋꯥꯖꯤꯕ ꯑꯣꯏ꯫ ꯑꯍꯥꯟꯕꯗ ꯅꯃꯥꯖꯒꯤ ꯐꯔꯖꯁꯤꯡꯒꯤ ꯃꯅꯨꯡꯗꯒꯤ ꯐꯔꯖ ꯑꯃ ꯀꯥꯎꯗꯨꯅ ꯇꯧꯒꯗꯕ ꯃꯇꯝꯗꯒꯤ ꯍꯥꯟꯅ ꯇꯧꯔꯨꯔꯦ꯫ ꯈꯨꯗꯝ ꯑꯣꯏꯅ ꯑꯜꯍꯝꯗꯨ ꯁꯣꯟꯗ꯭ꯔꯤꯉꯩꯗ ꯔꯨꯀꯨ ꯍꯥꯟꯅ ꯆꯠꯈ꯭ꯔꯦ, ꯅꯠꯇ꯭ꯔꯒ ꯁꯨꯔꯥ ꯄꯥꯗ꯭ꯔꯤꯉꯩꯗ ꯔꯨꯀꯨ ꯍꯥꯟꯅ ꯆꯠꯈ꯭ꯔꯦ꯫ ꯑꯅꯤꯁꯨꯕꯗ ꯐꯔꯖ ꯑꯃ ꯃꯍꯥꯛꯀꯤ ꯃꯐꯝꯗꯒꯤ ꯇꯞꯊꯅ ꯇꯧꯔꯨꯔꯦ꯫ ꯈꯨꯗꯝ ꯑꯣꯏꯅ ꯋꯥꯈꯜ ꯑꯃ ꯈꯜꯂꯨꯕꯗꯒꯤ ꯁꯖꯗꯥꯕꯨ ꯊꯦꯡꯊꯅ ꯇꯧꯈ꯭ꯔꯦ, ꯅꯠꯇ꯭ꯔꯒ ꯑꯍꯥꯟꯕꯒꯤ ꯐꯝꯕꯗ ꯑꯇꯩꯍꯤꯌꯥꯠꯀꯤ ꯃꯇꯨꯡꯗ ꯀꯔꯤꯒꯨꯝꯕ ꯈꯔ ꯁꯣꯜꯂꯨꯕꯗꯒꯤ ꯑꯍꯨꯝꯁꯨꯕ ꯔꯦꯀꯥꯠꯀꯤꯗꯃꯛꯇ ꯍꯧꯒꯠꯄꯗ ꯊꯦꯡꯊꯈ꯭ꯔꯦ꯫ ꯑꯍꯨꯝꯁꯨꯕꯗ ꯐꯔꯖ ꯑꯃꯕꯨ ꯍꯟꯅ ꯍꯟꯅ ꯑꯅꯤꯔꯛ ꯄꯥꯡꯊꯣꯛꯂꯨꯔꯦ꯫ ꯈꯨꯗꯝ ꯑꯣꯏꯅ ꯔꯨꯀꯨ ꯑꯅꯤꯔꯛ ꯇꯧꯈ꯭ꯔꯦ, ꯅꯠꯇ꯭ꯔꯒ ꯁꯖꯗꯥ ꯑꯍꯨꯝꯂꯛ ꯇꯧꯈ꯭ꯔꯦ꯫ ꯃꯔꯤꯁꯨꯕꯗ ꯅꯃꯥꯖꯒꯤ ꯋꯥꯖꯤꯕꯁꯤꯡꯒꯤ ꯃꯅꯨꯡꯗꯒꯤ ꯀꯥꯎꯗꯨꯅ ꯋꯥꯖꯤꯕ ꯑꯃ ꯅꯥꯟꯊꯣꯛꯈ꯭ꯔꯦ꯫ ꯈꯨꯗꯝ ꯑꯣꯏꯅ ꯔꯦꯀꯥꯠ ꯃꯔꯤꯒꯤ ꯅꯃꯥꯖꯗ ꯑꯍꯥꯟꯕꯒꯤ ꯐꯝꯒꯗꯕ ꯑꯗꯨ ꯐꯝꯍꯧꯗ꯭ꯔꯦ, ꯅꯠꯇ꯭ꯔꯒ ꯑꯍꯥꯟꯕꯒꯤ ꯐꯝꯕꯗ ꯑꯇꯩꯍꯤꯌꯥꯠ ꯁꯣꯜꯍꯧꯗ꯭ꯔꯦ꯫ ꯃꯉꯥꯁꯨꯕꯗ ꯋꯥꯖꯤꯕ ꯑꯃꯕꯨ ꯃꯍꯥꯛꯀꯤ ꯃꯐꯝꯗꯒꯤ ꯍꯥꯟꯅ ꯇꯧꯔꯨꯔꯦ꯫ ꯈꯨꯗꯝ ꯑꯣꯏꯅ ꯍꯥꯟꯅ ꯁꯨꯔꯥ ꯑꯃ ꯁꯣꯜꯂꯦ, ꯑꯗꯨꯒꯤ ꯃꯇꯨꯡꯗ ꯑꯜꯍꯝꯗꯨ ꯁꯣꯜꯂꯦ꯫ ꯇꯔꯨꯛꯁꯨꯕꯗ ꯋꯥꯖꯤꯕ ꯑꯃꯕꯨ ꯃꯍꯥꯛꯀꯤ ꯃꯐꯝꯗꯒꯤ ꯇꯞꯊꯅ ꯇꯧꯔꯨꯔꯦ꯫ ꯈꯨꯗꯝꯗꯤ ꯑꯩꯈꯣꯏꯅ ꯍꯧꯖꯤꯛ ꯈꯪꯃꯤꯟꯅꯈ꯭ꯔꯦ꯫ ꯇꯔꯦꯠꯁꯨꯕꯗ ꯋꯥꯖꯤꯕ ꯑꯃ ꯄꯥꯡꯊꯣꯛꯄꯗ ꯁꯨꯕꯍꯥꯅ ꯔബ്ꯕꯤꯌꯜ ꯑꯖꯤꯝ ꯑꯍꯨꯝꯂꯛ ꯍꯥꯏꯕꯒꯤ ꯆꯪꯕ ꯆꯥꯡ ꯑꯗꯨꯛ ꯇꯞꯊꯈ꯭ꯔꯦ꯫ ꯈꯨꯗꯝ ꯑꯣꯏꯅ ꯐꯝꯕꯗ ꯑꯍꯥꯟꯕꯗ ꯀꯤꯔꯥꯠ ꯁꯣꯜꯂꯨꯔꯦ, ꯑꯗꯨꯒ ꯑꯇꯩꯍꯤꯌꯥꯠ ꯁꯣꯜꯂꯦ꯫ ꯅꯤꯄꯥꯟꯁꯨꯕꯗ ꯋꯥꯖꯤꯕ ꯑꯃꯕꯨ ꯀꯥꯎꯗꯨꯅ ꯑꯅꯤꯔꯛ ꯄꯥꯡꯊꯣꯛꯈ꯭ꯔꯦ꯫ ꯈꯨꯗꯝ ꯑꯣꯏꯅ ꯗꯨઆ ꯀꯨꯅꯨꯠ ꯑꯃꯨꯛ ꯍꯟꯅ ꯁꯣꯜꯂꯨꯔꯦ꯫ ꯃꯥꯄꯟꯁꯨꯕꯗ ꯋꯥꯖꯤꯕ ꯑꯃꯕꯨ ꯑꯣꯟꯊꯣꯛ ꯑꯣꯟꯁꯤꯟ ꯇꯧꯈ꯭ꯔꯦ꯫ ꯈꯨꯗꯝ ꯑꯣꯏꯅ ꯀꯤꯔꯥꯠ ꯂꯥꯎꯅ ꯁꯣꯟꯒꯗꯕ ꯅꯃꯥꯖꯗ ꯇꯨꯃꯤꯟꯅ ꯀꯤꯔꯥꯠ ꯁꯣꯜꯂꯦ, ꯅꯠꯇ꯭ꯔꯒ ꯀꯤꯔꯥꯠ ꯇꯨꯃꯤꯟꯅ ꯁꯣꯟꯒꯗꯕ ꯅꯃꯥꯖꯗ ꯂꯥꯎꯅ ꯁꯣꯜꯂꯦ꯫ ꯁꯖꯗꯥ ꯁꯍꯨꯒꯤ ꯅꯤꯌꯝ: ꯏꯕꯥꯗꯠꯀꯤ ꯃꯅꯨꯡꯗ ꯃꯔꯨ ꯑꯣꯏꯕꯗꯤ ꯇꯧꯔꯤꯕ ꯑꯗꯨꯕꯨ ꯃꯄꯨꯡ ꯐꯥꯕ ꯒꯨꯟꯒ ꯂꯣꯏꯅꯅ ꯇꯧꯕ ꯑꯁꯤꯅꯤ꯫ ꯃꯄꯨꯡ ꯐꯥꯕ ꯒꯨꯟꯒ ꯂꯣꯏꯅꯅ ꯄꯥꯡꯊꯣꯛꯄ ꯑꯁꯤ ꯋꯥꯖꯤꯕꯅꯤ꯫ ꯃꯤꯑꯣꯏꯕꯒꯤ ꯁꯦꯝꯕꯗ ꯌꯥꯎꯔꯛꯄ ꯃꯆꯥꯛꯀꯤ ꯃꯇꯨꯡ ꯏꯟꯅ ꯅꯃꯥꯖꯗ ꯍꯦꯟꯗꯣꯛ ꯍꯦꯟꯖꯤꯟ, ꯑꯋꯥꯠ ꯑꯄꯥ ꯂꯥꯛꯏ꯫ ꯃꯔꯝ ꯑꯁꯤꯗꯒꯤ ꯅꯃꯥꯖꯒꯤ ꯁꯋꯥꯕꯇꯁꯨ ꯍꯟꯊꯕ ꯌꯥꯎꯔꯛꯏ꯫ ꯃꯁꯤ ꯀꯣꯛꯅꯕꯒꯤꯗꯃꯛ ꯁꯔꯤꯌꯠꯅ ꯁꯖꯗꯥ ꯁꯍꯨ ꯇꯧꯔꯒ ꯅꯃꯥꯖꯕꯨ ꯃꯄꯨꯡ ꯐꯥꯔꯕ ꯑꯋꯥꯡꯕ ꯒꯨꯟ ꯆꯦꯜꯍꯜꯂꯒ ꯑꯗꯥ ꯇꯧꯅꯕ, ꯄꯥꯡꯊꯣꯛꯅꯕ ꯍꯨꯀꯨꯝ ꯄꯤꯕꯤꯔꯤ꯫ ꯃꯔꯝ ꯑꯁꯤꯅ ꯁꯖꯗꯥ ꯁꯍꯨꯕꯨ ꯋꯥꯖꯤꯕ ꯑꯣꯏꯍꯟꯕꯤꯔꯤ꯫ ꯅꯃꯥꯖꯗ ꯋꯥꯠꯈꯤꯕꯗꯒꯤ ꯑꯣꯏꯔꯕꯁꯨ ꯅꯠꯇ꯭ꯔꯒ ꯍꯦꯟꯖꯤꯟꯈꯤꯕꯗꯒꯤ ꯑꯣꯏꯔꯕꯁꯨ ꯁꯖꯗꯥ ꯁꯍꯨ ꯇꯧꯕꯒꯤ ꯅꯤꯌꯝ ꯍꯅꯐꯤ ꯃꯖꯍꯕꯀꯤ ꯃꯇꯨꯡ ꯏꯟꯅ ꯑꯔꯣꯏꯕꯒꯤ ꯐꯝꯕꯗ ꯑꯇꯩꯍꯤꯌꯥꯠ ꯁꯣꯜꯂꯒ ꯌꯦꯠꯂꯣꯝꯗ ꯁꯂꯥꯝ ꯂꯩꯊꯣꯛꯂꯒ ꯁꯖꯗꯥ ꯑꯅꯤꯔꯛ ꯇꯧꯕ, ꯑꯗꯨꯒ ꯑꯇꯩꯍꯤꯌꯥꯠ ꯑꯃꯁꯨꯡ ꯗꯔꯨꯗ ꯁꯔꯤꯐ, ꯗꯨആ ꯃꯥꯁꯨꯔꯥ ꯁꯣꯜꯂꯒ ꯅꯃꯥꯖꯗꯒꯤ ꯊꯣꯛꯅꯕ ꯁꯂꯥꯝ ꯂꯩꯊꯣꯛꯄ ꯑꯁꯤꯅꯤ꯫ ꯑꯇꯣꯞꯄ ꯍꯗꯤꯁ ꯑꯃꯗ ꯂꯥꯛꯏ, ꯍꯖꯔꯠ ꯑब्ꯗꯨꯜꯂꯥ ꯕꯤꯟ ꯃꯁꯎꯗ ꯔꯖꯤꯌꯜꯂꯥꯍꯨ ꯑꯟꯍꯨꯅ ꯍꯥꯏꯕꯤꯔꯝꯃꯤ ꯃꯗꯨꯗꯤ ꯑꯜꯂꯥꯍꯒꯤ ꯄꯥꯎ ꯄꯨꯕ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ
जोहरद नमाज रेकात मंगा सोलमे अदुदा कनागुंबा अमना अल्लाह के रसूल सल्लल्लाहु अलैहि वसल्लम दा हंगचे मदुदी नमाज के रेकात हिनके लखरबरा अल्लाह के रसूल सल्लल्लाहु अलैहि वसल्लम ने खुमलकी करीदगी वाफम मसी हायरी बनो सहाबा ने हंगचखी अल्लाह के रसूल सल्लल्लाहु अलैहि वसल्लम ने रेकात मंगा सोनबीखी मददा अल्लाह के रसूल सल्लल्लाहु अलैहि वसल्लम ने सलाम की मतुंग सहू की सजदा अनी तौखी हजरत इब्ने मसूद रज़ियल्लाहु अन्हु दगी अतोप हदीस मसुलागे मदुदी नबी करीम सल्लल्लाहु अलैहि वसल्लम ने हाइदोक पिरमे ऐसु नखोइने काउबा अदुगुमना काउबा मी अमने मरम मदुना ऐने काउखिबा मतमदा नखोइ ऐंगोंद निंगसिंगलकु अमसुंग कनागुंबना मसागी नमाजदा चिंगनरबदी अचुंबा दु करीनो खल्लु अदुग नमाज अदु मपुंग फाहल्लु अमसुंग सलाम लैरबा मतुंगदा सजदा अनिरक्तौ हायरिबा सुमना हजरत इमरान बिन हुसैन हजरत मुगीरा बिन शुआबा हजरत अनस बिन मालिक हजरत अब्दुल्ला बिन जुबैर हजरत साद बिन अबी वकास अमसुंग हजरत अबू हुरैरा रज़ियल्लाहु अन्हुम अजमईन पाउदमले मदुदी नबी करीम सल्लल्लाहु अलैहि वसल्लम ने अमसुंग मखोई खुदिंग मगना सहूगे सजदा सलाम लैरगा तौखी मरम अदुना इमाम अबू हनीफा की मसलक सो असिमकने नमाज कायहनब पोटलम सिंह असिगुमलब पोत्सक सिंह पोटलम सिंह असिदगी नमाज कायहल्ले अहानबद नमाज सोलिंगैदु वा ngang खंगना खंगना ओइरबसु काउदुना ओइरबसु वा यामलबसु यामद्रबसु नमाज कायहल्ले अनीसुबद नमाज द याउदब कनागुंबा अमगी दुआद आमिन हाइबा सिन नमाज कायहल्ले अहुम सुबद करिगुंबा अनाब नत्रग अवाबदगी इस असिना चिंबा हाइबा सिन नमाज कायहल्ले मरी सुबद कुरान शरीफ येंगलगा सोनबा सिन नमाज कायहल्ले मंगा सुबद कुरान मस्जिद सोनबद लानखिबा मरमदगी अरानबा आर्थ थोकलबदी नमाज कायहल्ले तरुक सुबद नमाज सोलिंगैद अऊबा मीना नमाज सोंदब मानब थबक तौरबदी नमाज कायहल्ले तरेत सुबद नमाज सोन्न करिगुमा पोट अमा चाबा असिना नमाज कायहल्ले निपान सुबद किबलादगी थबाक लैथोकलुबा असिना नमाज कायहल्ले मापन सुबद अमांगबा मफमदा सजदा तौबा असिना नमाज कायहल्ले तरा सुबद नमाज द करिगुमा फर्ज अमा थादोकबा असिना नमाज कायहल्ले तराग माथोई सुबद इमाम गी लेपफमदगी मांग थाना लेपलुबा असिना नमाज कायहल्ले नुंगसिरबा इचलिनाउसिंग ngasiди asi faudang khangminarasai mathangi tangkak amada kirat lanbagi matangda khangminarasai nungsirbi tininaw sungna video asibu musalman bhai behen khudingmakta yohanbiduna khangdaba kayabasu khanghanbada mateng pangbiyu